ꯍꯣꯏ, ꯅꯣꯏꯅ ꯑꯩꯁꯦ ꯄꯉꯥꯡ ꯉꯥꯡꯕ ꯌꯥꯕ ꯃꯤꯔꯕ? ꯑꯩꯁꯦ ꯌꯨꯝꯁꯤꯒꯤ ꯅꯤꯡꯊꯧꯅꯤ, ꯅꯤꯡꯊꯧ꯫ ꯅꯣꯏꯅ ꯆꯥꯔꯤ ꯊꯛꯏꯗꯨꯕꯨ ꯑꯩꯅ ꯄꯨꯁꯜꯂꯛꯇ꯭ꯔꯗꯤ ꯆꯥꯒꯗ꯭ꯔꯣ? ꯁꯣꯝꯗꯅ ꯕꯥꯇꯣꯜꯂꯣ ꯅꯨꯡꯇꯣꯜꯂꯣ ꯃꯊꯣꯡ ꯃꯔꯝ ꯈꯪꯗ꯭ꯔꯦ꯫ ꯑꯩꯈꯣꯏ ꯀꯤꯡꯗꯨꯅ ꯀꯃꯥꯏꯅ ꯇꯧꯔꯤꯖꯥꯠꯅꯣ? ꯀꯥꯏ ꯍꯌꯦꯡꯁꯨ ꯄꯣꯠꯌꯦꯡ ꯂꯩꯇꯦ꯫ ꯀꯔꯤꯅꯣ ꯑꯩ ꯇꯧꯗꯣꯏꯁꯤꯕꯣ? ꯑꯩ ꯏꯇꯥꯎ ꯀꯤꯡ ꯍꯣꯏꯗ ꯑꯝꯇ ꯆꯠꯇꯕ ꯌꯥꯗꯦ꯫ ꯍꯌꯦꯡꯅ ꯇꯣꯝꯕꯒꯤ ꯀꯩꯅꯣ ꯇꯧꯕ꯫ ꯅꯨꯡꯉꯥꯏꯅꯤꯕꯣ꯫ ꯃꯣꯏ ꯍꯨꯔꯥꯟꯕ, ꯃꯣꯏ ꯑꯩꯒꯤ ꯁꯥꯏꯀꯜ ꯍꯨꯔꯥꯟꯕꯗꯣ ꯃꯣꯏ ꯗꯟꯗꯤ ꯁꯣꯏ ꯐꯪꯖꯅꯨ꯫ ꯑꯩꯈꯣꯏ ꯕ꯭ꯔꯦꯟꯂꯤꯗꯨꯕꯨ ꯀꯥꯏ ꯆꯠꯈ꯭ꯔꯖꯥꯠꯅꯣ? ꯑꯁꯦꯡꯕꯩꯅꯦ꯫ ꯏꯇꯥꯎ, ꯂꯩꯔꯦ꯫ ꯏꯇꯥꯎ, ꯂꯩꯔꯦ꯫ ꯏꯇꯥꯎ, ꯕ꯭ꯔꯦꯟꯂꯤꯁꯦ꯫ ꯏꯇꯥꯎ, ꯕ꯭ꯔꯦꯟꯂꯤꯁꯦ꯫ ꯍꯥꯎ꯫ ꯀꯩꯗꯧꯔꯒꯦ ꯅꯪꯕꯣ? ꯑꯩ ꯁꯥꯏꯀꯜꯗꯣ ꯉꯔꯥꯡ ꯑꯩꯈꯣꯏ ꯅꯦꯅꯦ ꯍꯣꯏ ꯆꯠꯄꯗꯅꯦ, ꯃꯤꯅ ꯍꯨꯔꯥꯟꯕꯤꯈ꯭ꯔꯦ꯫ ꯑꯗꯣ ꯑꯩꯈꯣꯏ ꯂꯩꯀꯥꯏꯒꯤꯅꯦ, ꯀꯤꯡ ꯀꯣꯡ ꯃꯣꯏꯕꯥꯅꯤꯅꯅꯦ, ꯁꯣꯏꯗꯅ ꯍꯨꯔꯥꯟꯂꯝꯒꯅꯤ꯫ ꯃꯣꯏꯕꯥꯅꯤꯁꯦ ꯉꯥꯅꯨ ꯌꯦꯟ ꯁꯥꯏꯀꯜ ꯍꯨꯔꯥꯟꯕꯒꯤ ꯀꯝꯄ꯭ꯂꯦꯟ ꯌꯥꯝ ꯂꯥꯛꯑꯦ꯫ ꯏꯇꯥꯎ ꯕꯤꯟꯗ꯭ꯔꯖꯤꯠ, ꯀꯩꯁꯨ ꯈꯜꯂꯨꯅꯨ꯫ ꯍꯨꯔꯥꯟꯕꯒꯤ ꯇꯔꯥꯅꯤ ꯃꯄꯨꯒꯤ ꯅꯣꯡꯃ ꯃꯈꯣꯏꯁꯨ ꯐꯠꯇ꯭ꯔꯕ ꯐꯣꯜ ꯑꯃ ꯐꯪꯉꯛꯈꯤꯅꯤ꯫ ꯌꯥꯔꯦꯁꯦ, ꯀꯩꯁꯨ ꯈꯜꯂꯨꯅꯨ ꯏꯇꯥꯎ꯫ ꯑꯩꯈꯣꯏ ꯑꯃ ꯀꯀꯥ ꯑꯃ ꯂꯥꯛꯍꯧꯋꯦ ꯈꯪꯕ꯭ꯔꯥ? ꯃꯥꯅ ꯈꯪꯕ꯭ꯔꯥ ꯁꯝꯄꯣꯠ ꯃꯌꯥꯝ ꯂꯩꯍꯧꯕꯅꯦ, ꯂꯧ ꯆꯠꯁꯤꯜꯂꯣ꯫ ꯁꯥꯏꯀꯜ ꯑꯃꯗꯤ ꯍꯨꯔꯥꯜꯂꯦ꯫ ꯁꯤꯅ ꯀꯥꯏꯗ ꯌꯣꯟꯗꯣꯏꯕ? ꯂꯧꯕꯤꯅꯕꯁꯨ ꯂꯩꯔꯣꯏꯅꯦ ꯇꯧꯔꯤꯁꯦ꯫ ꯑꯗꯨꯕꯨ ꯌꯦꯡꯒꯅꯤ, ꯈꯨꯟꯗꯪꯅꯕꯗꯔ ꯀꯩꯅꯣ ꯍꯦꯛꯇ ꯌꯣꯟꯊꯣꯛꯀꯅꯤ꯫ ꯆꯠꯆꯅꯤ꯫ ꯁꯣꯏꯗ꯭ꯔꯦ꯫ ꯌꯨꯝꯗꯁꯨ ꯏꯁꯧ ꯂꯥꯡꯅꯕꯗꯨ ꯐꯔꯅꯤ꯫ ꯁꯤ ꯑꯣꯏꯗꯤ ꯄꯨꯍꯧꯔꯒꯦ꯫ ꯂꯥꯡꯉꯝꯃꯤꯕ ꯏꯁꯧꯗꯨꯒ ꯍꯣꯔꯦꯟ ꯆꯥ ꯍꯥꯞꯄꯝꯗꯗꯅꯕ꯫ ꯉꯁꯤꯒꯤ ꯅꯨꯃꯤꯠꯇ ꯑꯩ ꯄꯣꯠ ꯑꯃ ꯍꯨꯔꯥꯟꯗ꯭ꯔꯒꯗꯤ ꯑꯩ ꯇꯨꯝꯕ ꯌꯥꯔꯣꯏ ꯍꯥꯏꯕ꯫ ꯍꯌꯦꯡꯒꯤ ꯄꯣꯛꯄꯥꯟꯁꯨ ꯂꯩꯇꯦ꯫ ꯑꯦ, ꯏꯇꯥꯎ! ꯑꯁ, ꯅꯪꯅꯦ ꯉꯁꯥꯏꯗꯤ ꯉꯥꯏꯔꯤꯁꯦ꯫ ꯀꯥꯏ ꯆꯠꯂꯨꯏꯃꯦ ꯅꯪꯕꯣ? ꯒꯥꯔꯤ ꯍꯨꯔꯥꯟ ꯆꯠꯂꯨꯕꯗꯨ ꯒꯥꯔꯤꯗꯤ ꯂꯩꯔꯝꯗꯦ, ꯁꯣꯔ ꯂꯩꯔꯝꯃꯤꯅꯦ ꯅꯪꯕꯣ꯫ ꯅꯪꯗꯤ ꯀꯩꯀꯩ ꯐꯪꯉꯛꯀꯦ? ꯑꯩꯗꯤ ꯉꯥꯅꯨ ꯍꯥ ꯂꯥꯎꯕ ꯑꯃ ꯐꯪꯉꯦ꯫ ꯉꯥꯅꯨ? ꯑꯗꯨꯗꯤ ꯍꯣꯔꯦꯟ ꯀꯦꯞꯄꯁꯤ ꯀꯩꯅꯣ꯫ ꯌꯥꯏꯗꯅ? ꯑꯗꯨ ꯑꯁ, ꯑꯩꯗꯤ ꯃꯊꯤꯒꯁꯦ ꯑꯩ ꯅꯝꯕꯗ ꯆꯕꯥꯛꯁꯦ ꯐꯥꯔꯦ꯫ ꯃꯣꯏ ꯑꯝꯇ ꯂꯩꯔꯝꯗꯦ, ꯑꯅꯤ ꯂꯩꯔꯝꯃꯦ, ꯑꯃ ꯄꯣꯔꯛꯑꯦ ꯂꯥꯕ꯫ ꯑꯩꯗꯤ ꯒꯥꯔꯤ ꯂꯩꯔꯝꯗ꯭ꯔꯤꯃꯤꯅꯦ꯫ ꯀꯥꯏ ꯆꯠꯂꯨꯏꯅꯣ ꯅꯪꯕꯣ? ꯑꯁ, ꯑꯩꯗꯤ ꯒꯥꯔꯤ ꯍꯨꯔꯥꯟ ꯆꯠꯂꯨꯕꯅꯦꯕꯀꯣ꯫ ꯑꯗꯨꯗ ꯃꯣꯏꯒꯤ ꯃꯄꯨꯗꯤ ꯂꯩꯔꯝꯗꯦꯕꯀꯣ꯫ ꯒꯥꯔꯤ ꯂꯩꯔꯝꯗꯕꯗꯨ ꯁꯣꯔ ꯈꯛꯇꯪ ꯂꯩꯔꯝꯃꯤꯅꯦ꯫ ꯏꯕꯥꯅꯤ ꯐꯝꯐꯝꯗ ꯋꯥꯔꯤ ꯇꯧꯔꯨꯁꯤ ꯂꯥꯛꯑꯣꯃꯤ ꯅꯪꯕꯣ꯫ ꯑꯗꯨꯅ ꯐꯅꯤꯃꯤ ꯅꯪꯕꯣ꯫ ꯀꯩꯒꯨꯝꯕ ꯍꯣꯔꯦꯟ ꯅꯪ ꯉꯥꯅꯨꯗꯣ ꯅꯊꯟ ꯆꯥꯏ ꯈꯜꯂꯕ, ꯅꯪ ꯏꯇꯥꯎꯒꯤ ꯈꯨꯇꯨꯝ ꯆꯥꯎꯕꯅꯤ꯫ ꯄꯣꯠꯌꯦꯡ ꯂꯩꯇꯦ, ꯄꯣꯠꯌꯦꯡ ꯂꯩꯇꯦ꯫ ꯑꯣꯏ! ꯍꯧꯖꯤꯛꯁꯤ ꯂꯨꯍꯣꯡ ꯊꯥꯅꯤꯀꯣ꯫ ꯆꯠꯁꯤ ꯂꯥꯛꯑꯣ꯫ ꯑꯗꯨꯗꯤ ꯌꯣꯠꯇꯣꯛꯑꯁꯤ ꯂꯥꯛꯑꯣꯅꯦ꯫ ꯐꯝꯐꯝꯗ ꯐꯝꯁꯤ ꯂꯥꯛꯑꯣ꯫ ꯅꯪ ꯃꯃꯥꯡ ꯊꯣꯏꯕꯤꯒꯤ ꯂꯨꯍꯣꯡꯕꯗꯣ ꯑꯗꯨꯝ ꯇꯧꯔꯛꯄ꯭ꯔꯣ? ꯅꯪꯕꯣ? ꯅꯪꯗꯤ? ꯀꯥꯏꯗꯩꯅꯣ ꯁꯤꯕꯣ? ꯇꯧꯔꯛꯑꯦ? ꯑꯁ, ꯑꯩꯗꯤ ꯑꯗꯨ ꯁꯦꯠꯅꯤꯡꯉꯥꯏ ꯗ꯭ꯔꯦꯁ ꯑꯝꯇ ꯂꯩꯇꯦ꯫ ꯀꯃꯥꯏꯅ ꯇꯧꯗꯣꯏꯅꯣ ꯈꯪꯗꯤꯌꯦ꯫ ꯁꯤ ꯗ꯭ꯔꯦꯁ ꯐꯖꯕ꯭ꯔꯥ ꯑꯝꯇ ꯌꯦꯡꯉꯨꯃꯤ ꯅꯪꯕꯣ꯫ ꯐꯖꯩꯌꯦ꯫ ꯍꯥꯜꯂꯒ ꯆꯥꯔꯗꯤ ꯍꯥꯎꯕꯅꯤ꯫ ꯌꯥꯝ ꯄꯥꯝꯃꯦ ꯑꯗꯣ ꯈꯪꯗꯦ ꯀꯃꯥꯏꯅ, ꯀꯩꯗꯧꯔꯒꯦ? ꯑꯥꯗ ꯀꯤꯡ ꯀꯣꯡ ꯑꯅꯤ ꯀꯔꯤꯅꯣ ꯇꯧꯔꯤꯁꯦ? ꯀꯅꯥ ꯋꯥꯈꯜꯅꯣ? ꯁꯤꯡꯁꯤꯒ ꯍꯨꯔꯥꯟꯕꯗ ꯅꯝꯕꯔ ꯋꯥꯟꯅꯦꯁꯦ꯫ ꯃꯥꯅꯦ꯫ ꯅꯍꯥꯟꯅꯦ ꯑꯩꯈꯣꯏ ꯏꯅꯝꯃꯩ ꯃꯆꯥꯅꯨꯄꯥꯗꯣ ꯁꯥꯏꯀꯜꯗꯣ ꯈꯪꯕ꯭ꯔꯥ? ꯃꯤ ꯕꯥꯇꯣꯟ ꯇꯧꯕ ꯁꯨꯃꯥꯡ ꯉꯥꯛꯇ ꯊꯝꯃꯝꯕ꯫ ꯑꯗꯣ ꯃꯥꯡꯉꯦ ꯍꯥꯏꯗꯣ ꯃꯣꯏ ꯂꯣꯏꯅ ꯈꯪꯉꯁꯦ꯫ ꯀꯅꯥꯒꯤ ꯉꯥꯅꯨ ꯌꯦꯟ ꯃꯣꯏ ꯂꯣꯏ ꯍꯨꯔꯥꯜꯂꯦ ꯑꯩꯈꯣꯏ ꯂꯩꯀꯥꯏꯁꯦ ꯄꯨꯝꯅꯃꯛ꯫ ꯃꯁꯛꯁꯤꯒ꯫ ꯃꯅꯤꯡ ꯂꯩꯀꯥꯏ ꯏꯅꯦ ꯃꯦꯝꯆꯥꯒꯤ ꯃꯆꯥꯁꯦ ꯃꯋꯥ ꯅꯥꯏꯒꯦꯗꯤ ꯍꯥꯏꯗ꯭ꯔꯒ ꯃꯤ ꯋꯥ ꯉꯥꯡꯅꯗꯅꯒꯁꯨ ꯇꯧꯋꯤ ꯃꯁꯛꯁꯤꯒ꯫ ꯉꯥꯡꯅꯗꯗꯤ ꯀꯩꯅꯣ ꯏꯇꯥꯎ, ꯍꯨꯔꯥꯟꯕꯕꯨ ꯀꯩꯅꯣ ꯅꯪꯅ ꯐꯖꯕ꯭ꯔꯣ? ꯍꯨꯔꯥꯜꯂꯤꯗꯤ ꯂꯣꯏ ꯈꯪꯉꯤꯅꯤ ꯃꯣꯏꯅꯁꯨ꯫ ꯑꯗꯨꯅꯗꯤ ꯉꯥꯡꯅꯗꯗꯤ ꯀꯩꯅꯣ꯫ ꯆꯨꯝꯃꯦ ꯑꯗꯣ꯫ ꯁꯥꯏꯀꯜ ꯑꯃ ꯑꯩꯅ ꯍꯨꯔꯥꯜꯂꯦꯃꯤ꯫ ꯍꯥ? ꯁꯥꯏꯀꯜ꯫ ꯁꯥꯏꯀꯜ? ꯑꯗꯨ ꯀꯥꯏꯗ ꯌꯣꯟꯗꯣꯏꯅꯣ? ꯑꯁ, ꯃꯗꯨ ꯑꯩꯈꯣꯏ ꯈꯨꯟ ꯊꯪꯅꯕꯒꯤ ꯃꯥꯟꯇꯣꯃꯥꯟꯗꯣ, ꯃꯗꯨꯗꯤ ꯍꯨꯔꯥꯟꯕ ꯌꯥꯝꯅ ꯄꯣꯠ ꯂꯧꯕꯅꯤꯅꯦ꯫ ꯃꯗꯨꯗ ꯌꯣꯟꯁꯤꯜꯂꯨꯔꯁꯦ꯫ ꯑꯗꯣ ꯍꯟꯗꯛꯇꯤꯅꯦ ꯍꯨꯔꯥꯜꯂꯔꯣꯏꯁꯦ ꯑꯩꯈꯣꯏꯁꯦꯀꯣ꯫ ꯄꯣꯌꯦꯡꯁꯦ ꯌꯥꯝꯅ ꯍꯟꯗꯛꯁꯦ ꯀꯩꯅꯣ ꯇꯧꯔꯦꯕꯀꯣ꯫ ꯑꯩ ꯌꯨꯝ ꯉꯁꯤꯒꯤꯅꯦ꯫ ꯑꯗꯨꯅꯅꯦ, ꯑꯉꯥꯡ ꯁꯅꯥ ꯑꯣꯏꯅ ꯊꯠꯁꯦꯕ꯫ ꯌꯥꯏ, ꯅꯪ ꯈꯜꯂꯣꯕ, ꯈꯪꯕ꯭ꯔꯥ? ꯑꯩꯅꯅꯦ ꯃꯤ ꯂꯥꯛꯄ꯭ꯔꯥ ꯌꯦꯡꯒꯦꯕ꯫ ꯌꯥꯏꯗꯅ? ꯄꯩꯁꯥ ꯌꯥꯝ ꯐꯪꯒꯅꯤ ꯑꯗꯨꯗꯤ꯫ ꯈꯨꯄꯥꯛꯇꯨꯗ ꯑꯗꯨꯝ ꯆꯥꯒꯗꯕ ꯑꯗꯨꯗꯤ꯫ ꯆꯠꯁꯤ ꯂꯥꯎ꯫ ꯑꯉꯥꯡ ꯁꯅꯥ ꯊꯠꯄ ꯐꯅꯤ ꯂꯥꯎꯅꯦ ꯅꯪꯕꯣ꯫ ꯅꯪꯅ ꯊꯠꯂꯛꯑꯣꯕ꯫ ꯆꯠꯁꯤ ꯂꯥꯎ꯫ ꯑꯁ, ꯌꯥꯗꯦ꯫ ꯅꯪ ꯆꯪꯉꯣꯅꯦ ꯃꯈꯣꯟꯗꯨꯗ ꯈꯔꯒ ꯄꯤꯛꯄꯒ꯫ ꯆꯪꯉꯨꯅꯦ, ꯑꯗꯨ ꯅꯪ ꯆꯪꯉꯤ ꯆꯪꯉꯨꯅꯦ꯫ ꯉꯁꯤꯗꯤ ꯅꯕꯥꯅꯤꯒꯤ ꯕꯥꯔꯗꯦ ꯇꯥꯔꯦꯅꯦ, ꯍꯥ? ꯑꯗꯣꯝꯗ ꯊꯤꯡꯖꯜꯂꯨ꯫ ꯍꯨꯏ꯫ ꯉꯥꯏꯈꯣ, ꯅꯪ ꯑꯁꯣꯝꯗ ꯑꯃ ꯊꯤꯡꯖꯜꯂꯛꯀꯦ꯫ ꯀꯔꯤꯅꯣ? ꯑꯁ꯫ ꯏꯁ, ꯂꯩꯀꯥꯏꯁꯤꯒꯤ ꯌꯦꯟ ꯉꯥꯅꯨ ꯃꯥꯡꯕꯗ ꯅꯠꯇꯅ ꯁꯥꯏꯀꯜ ꯅꯨꯡꯀꯟ ꯑꯉꯥꯡꯒꯤ ꯃꯊꯤ ꯐꯥꯏꯅꯕ ꯄꯣꯠ ꯀꯞ ꯑꯃ ꯂꯩꯕꯗꯨꯁꯨ ꯌꯥꯝ ꯇꯣꯏ ꯃꯥꯡꯉꯤꯁꯤꯗꯤ ꯅꯣꯏꯅꯅꯤꯗꯅ꯫ ꯗ ꯅꯠꯇꯅ ꯁꯥꯏꯀꯜ ꯅꯨꯡꯀꯟ ꯑꯉꯥꯡꯒꯤ ꯁꯥꯟꯅꯄꯣꯠ ꯄꯨꯡꯌꯥꯝ ꯍꯨꯔꯥꯜꯂꯤꯁꯤꯗꯤ ꯅꯕꯥꯅꯤꯅ ꯑꯣꯏꯇꯥꯔꯦꯅꯦ, ꯍꯥ? ꯅꯨꯡꯗꯥꯡꯗ ꯍꯨꯔꯥꯟꯕꯅ ꯍꯨꯔꯥꯟꯕꯅꯤ, ꯑꯌꯨꯛ ꯅꯨꯡꯊꯤꯟꯗ ꯍꯨꯔꯥꯟꯕ꯫ ꯏꯌꯥꯝꯕ, ꯑꯩꯗꯤ ꯌꯥꯎꯗꯦꯀꯣ, ꯃꯥꯅꯅꯦ꯫ ꯅꯕꯥꯅꯤ ꯉꯁꯤ ꯑꯩꯅ ꯉꯁꯥꯏꯅ ꯍꯥꯏꯗ꯭ꯔꯣ, ꯅꯪꯒꯤꯅꯦ ꯁꯤꯕꯣ? ꯑꯗꯨꯅ ꯑꯩꯅ ꯑꯉꯥꯡ ꯁꯅꯥ ꯊꯠꯁꯦ ꯍꯥꯏꯕꯗ ꯅꯪ ꯀꯩ ꯍꯥꯏꯒꯦꯕ? ꯃꯤ ꯆꯤ ꯉꯥꯅꯨ ꯌꯦꯟ, ꯉꯥꯅꯨ ꯅꯪꯅ ꯂꯩꯔꯤꯅꯦ ꯍꯥꯏꯔꯒ꯫ ꯌꯥꯝ ꯃꯥꯅꯅꯤ, ꯃꯥꯅꯅꯤ꯫ ꯃꯥꯅꯅꯤ, ꯃꯥꯅ ꯍꯨꯔꯥꯟꯕꯁꯦ꯫ ꯐꯝꯃꯨ, ꯃꯈꯥꯗ ꯐꯝꯃꯨ꯫ ꯑꯩ ꯕꯣꯔꯥꯗꯒ ꯐꯝꯕꯗ ꯃꯊꯤ꯫ ꯌꯥꯝ ꯕꯣꯔꯥꯗ ꯑꯣꯏꯅ ꯐꯝꯖꯗꯣꯏꯕ꯫ ꯀꯔꯤ? ꯍꯨꯔꯥꯟꯕ ꯅꯣꯏꯅ ꯌꯥꯝ ꯋꯥꯏ꯫ ꯁ꯭ꯇꯦꯟꯗꯔꯒꯁꯨ ꯂꯩꯅꯤꯡꯉꯤꯕ? ꯍꯩ, ꯍꯨꯔꯥꯟꯕꯁꯤꯗꯤ ꯂꯩꯕꯥꯛꯇ ꯐꯝꯒꯗꯕꯅꯤ꯫ ꯑꯦ, ꯏꯌꯥꯝꯕ, ꯏꯌꯥꯝꯕ, ꯑꯗꯨꯗꯤ ꯇꯧꯔꯦ, ꯏꯌꯥꯝꯕ꯫ ꯏꯌꯥꯝꯕ, ꯃꯉꯣꯟꯗ ꯍꯥꯟꯅ ꯀꯟꯈꯤꯁꯦ꯫ ꯃꯥꯒꯤꯅꯦꯅ ꯍꯥꯏꯅꯦ, ꯏꯌꯥꯝꯕ꯫ ꯀꯔꯤ? ꯃꯥꯒꯤꯅꯦꯗꯤ ꯀꯔꯤ? ꯅꯠꯇꯦ, ꯅꯠꯇꯦ, ꯏꯌꯥꯝꯕ꯫ ꯃꯤ ꯑꯩꯅ ꯁꯅꯥ ꯊꯠꯁꯦ꯫ ꯃꯤꯅ ꯁꯅꯥ ꯊꯠꯁꯦ ꯍꯥꯏꯕ ꯅꯕꯥꯅꯤ ꯅꯠꯇꯦ꯫ ꯂꯩꯗꯤ ꯀꯩꯅꯣ? ꯍꯨꯝ? ꯁꯤ ꯀꯩꯅꯣꯁꯦ? ꯏꯌꯥꯝꯕ, ꯑꯗꯨꯗꯤ ꯁꯤ ꯀꯩ ꯑꯣꯏꯅ ꯎꯏ? ꯏꯌꯥꯝꯕ꯫ ꯍꯥ? ꯁꯤ ꯀꯩ ꯑꯣꯏꯅ ꯎꯏ? ꯑꯩ ꯃꯤꯠꯇꯗꯤ ꯍꯥ? ꯁꯤ ꯔꯣꯁꯒꯨꯂꯥ ꯑꯣꯏꯅ ꯎꯕ꯭ꯔꯥ? ꯁꯤ ꯉꯥꯅꯨ ꯃꯈꯣꯡ ꯑꯣꯏꯅ ꯎꯕ꯭ꯔꯥ? ꯏꯔꯥ, ꯁꯤꯅꯗꯤ ꯄꯦꯟꯗꯦ꯫ ꯏꯌꯥꯝꯕ, ꯑꯗꯨ ꯅꯁꯛꯇꯨꯁꯨ, ꯇꯧꯒꯅꯨ꯫ ꯅꯁꯛꯇꯨ ꯍꯨꯔꯥꯟꯃꯟꯗꯅ ꯃꯨꯕꯁꯨ ꯍꯦꯟꯖꯜꯂꯛꯑꯦꯅꯦ꯫ ꯏꯌꯥꯝꯕ, ꯑꯗꯨ ꯂꯋꯥꯏ ꯇꯥꯡꯉꯤꯁꯤꯗꯤ꯫ ꯁꯤ ꯅꯣꯏ ꯀꯛꯀꯦ꯫ ꯏꯌꯥꯝꯕ! ꯅꯪꯅ ꯉꯥꯛꯇꯅꯤ꯫ ꯑꯩ ꯉꯍꯥꯟꯈꯩ ꯁꯤ ꯁꯤꯡꯒꯟꯒꯤ ꯂꯩꯕꯗ ꯌꯥꯝ ꯀꯣꯛ ꯇꯦꯁ ꯇꯧꯗ꯭ꯔꯤꯃꯤ, ꯉꯁꯤ ꯁꯪꯒꯥ ꯇꯥꯔꯦ ꯅꯕꯥꯅꯤꯗ꯫ ꯏꯌꯥꯝꯕ, ꯑꯗꯨ ꯀꯅꯥꯅ ꯍꯥꯟꯅ ꯍꯧꯕ? ꯃꯉꯣꯟꯗ ꯍꯥꯟꯅ ꯍꯧꯕꯤꯌꯣ, ꯍꯧꯕꯤꯌꯣ꯫ ꯀꯔꯤ? ꯅꯪ ꯍꯧ ꯌꯥꯔꯕ? ꯃꯥꯒꯤꯅꯦ ꯍꯥꯏꯅ ꯍꯥꯏꯕꯅꯦ, ꯃꯉꯣꯟꯗ ꯍꯥꯟꯅ ꯍꯧꯕꯤꯌꯣ꯫ ꯑꯩꯅ ꯅꯪ ꯉꯁꯥꯏꯅ ꯍꯥꯟꯅ ꯃꯤ ꯑꯉꯥꯡ ꯁꯅꯥ ꯑꯣꯏ ꯈꯔ ꯆꯦꯟꯇꯪ꯫ ꯀꯔꯤ? ꯅꯕꯥꯅꯤꯅ ꯍꯨꯔꯥꯜꯂꯤꯁꯦ ꯀꯔꯤ ꯀꯔꯤ ꯄꯣꯠꯅꯣ? ꯌꯥꯝ ꯁꯦꯡꯅ ꯍꯥꯏꯌꯨ, ꯅꯠꯇ꯭ꯔꯗꯤ ꯌꯥꯝ ꯃꯥꯅ ꯅꯍꯥꯟ ꯄꯠ ꯄꯠ ꯇꯧꯔꯛꯀꯅꯤꯀꯣ꯫ ꯉꯔꯥꯡ ꯅꯍꯥꯟꯁꯨ ꯁꯥꯏꯀꯜ ꯑꯃ ꯄꯨꯔꯛꯈꯤꯕꯤ꯫ ꯅꯪ ꯁꯥꯏꯀꯜ ꯀꯌꯥꯗꯤ ꯁꯨꯔꯦ ꯍꯨꯔꯥꯜꯂꯤꯁꯦ? ꯁꯥꯏꯀꯜ ꯃꯔꯤ꯫ ꯁꯥꯏꯀꯜ ꯃꯔꯤ? ꯃꯥꯗꯤ ꯀꯩꯅꯣ ꯇꯧꯕꯅꯤ, ꯃꯤ ꯒ꯭ꯌꯥꯁ ꯁꯤꯂꯤꯟꯗꯔꯁꯨ ꯂꯧꯕꯅꯤ꯫ ꯅꯪꯅ ꯁꯤꯂꯤꯟꯗꯔ ꯂꯧꯕ? ꯏꯌꯥꯝꯕ, ꯑꯩꯗꯤ ꯑꯩꯈꯣꯏ ꯌꯨꯝ ꯊꯣꯡꯅꯤꯡꯉꯥꯏ ꯂꯩꯇꯦꯅ ꯇꯧꯕꯅꯦ꯫ ꯀꯔꯤ? ꯃꯤꯒꯤꯗꯤ ꯊꯣꯡꯅꯤꯡꯉꯥꯏ ꯂꯩꯔꯝꯒꯗ꯭ꯔꯥ ꯅꯪ ꯂꯧꯔꯒ? ꯍꯥ? ꯏꯌꯥꯝꯕ, ꯑꯗꯨꯗꯤ ꯑꯩꯁꯨ ꯈꯪꯗꯦ꯫ ꯅꯪꯅꯦ, ꯅꯨꯡꯊꯤꯟꯗꯐꯥꯎ ꯃꯝꯃꯦꯍꯦ, ꯐꯨꯅꯤꯡꯗꯦ꯫ ꯏꯌꯥꯝꯕ, ꯃꯥꯁꯨ ꯂꯋꯥꯏ ꯇꯥꯡꯉꯤꯁꯤꯗꯤ꯫ ꯃꯊꯪ ꯃꯊꯪ ꯐꯖꯅ ꯍꯥꯏꯅꯔꯣ, ꯅꯠꯇ꯭ꯔꯒꯗꯤ ꯑꯩ ꯏꯁꯦ ꯁꯝ ꯁꯥꯒꯠꯂꯛꯀꯗꯣꯔꯦ꯫ ꯀꯅꯥ ꯀꯅꯥꯅꯣ ꯌꯥꯝꯅ ꯐꯥꯎꯔꯤꯁꯦ ꯅꯕꯥꯅꯤꯒꯤ ꯃꯅꯨꯡꯗ? ꯅꯕꯥꯅꯤꯅ ꯍꯨꯔꯥꯟꯕ ꯁꯥꯏꯀꯜ ꯍꯨꯔꯥꯜꯂꯦꯗꯥꯏꯅꯦ ꯅꯕꯥꯅꯤ? ꯑꯗꯨ ꯑꯣꯏꯇꯥꯔꯒꯗꯤ ꯁꯥꯏꯀꯜ ꯍꯨꯔꯥꯟꯕꯒꯤ ꯑꯦꯛꯇꯤꯡꯁꯦ ꯅꯕꯥꯅꯤ ꯐꯟ ꯇꯧꯔꯛꯀꯗꯕꯅꯤ꯫ ꯅꯠꯇ꯭ꯔꯗꯤꯕꯀꯣ, ꯇꯧꯒꯦ ꯏꯌꯥꯝꯕ꯫ ꯆꯣꯞ ꯆꯣꯞ ꯇꯧꯔꯛꯀꯅꯤ꯫ ꯑꯦꯛꯇꯤꯡ ꯇꯧꯔꯣ꯫ ꯃꯤ ꯃꯌꯨꯝꯗꯒꯤ ꯁꯥꯏꯀꯜ ꯀꯃꯥꯏꯅ ꯄꯨꯊꯣꯔꯛꯏ, ꯀꯃꯥꯏꯅ ꯊꯧꯔ ꯂꯥꯛꯏ, ꯑꯦꯛꯇꯤꯡꯗꯣ ꯐꯟ ꯇꯧ꯫ ꯇꯧ, ꯇꯧꯀꯣ, ꯌꯦꯜꯂꯛꯀꯅꯤ꯫ ꯁꯤꯡꯒꯜ ꯆꯥꯗꯦ꯫ ꯊꯧꯕ ꯍꯧꯔꯣ꯫ ꯊꯧꯅꯦ ꯅꯪꯕꯣ꯫ ꯅꯪ ꯁꯥꯏꯀꯜꯗꯣ ꯒ꯭ꯌꯥꯔ ꯄꯥꯟꯕꯤ ꯃꯥꯜꯂꯤ꯫ ꯅꯪ ꯒ꯭ꯌꯥꯔ ꯄꯥꯟꯕꯤ ꯁꯥꯏꯀꯜ ꯍꯨꯔꯥꯟꯕ꯭ꯔꯥ? ꯍꯨꯔꯥꯟꯗꯦ꯫ ꯀꯔꯤ ꯑꯗꯨꯒ ꯀꯩꯅꯣ ꯅꯪ? ꯏꯌꯥꯝꯕ, ꯆꯤꯡꯂꯪꯗꯣ ꯊꯝꯃꯣ꯫ ꯊꯧ, ꯊꯧ, ꯊꯧ꯫ ꯏꯌꯥꯝꯕ, ꯁꯤꯗ ꯑꯗꯨꯝꯇꯪ ꯊꯝꯕꯤꯌꯣ, ꯑꯗꯨ ꯅꯪꯒꯤꯗꯤ ꯑꯩꯅ ꯃꯊꯧꯁꯤ ꯃꯊꯧꯅꯤ ꯄꯥꯡꯊꯣꯔꯛꯀꯗꯣꯏꯁꯦ꯫ ꯏꯌꯥꯝꯕ, ꯑꯗꯨꯗꯤ ꯇꯧꯕꯤꯅꯣ, ꯏꯌꯥꯝꯕ꯫ ꯑꯆꯥꯄꯣꯠꯀ ꯍꯨꯔꯥꯟꯖꯕꯅꯤ꯫ ꯀꯩꯅꯣ ꯅꯪꯅ ꯀꯪꯒꯥꯔꯨꯅ ꯃꯆꯥ ꯑꯌꯦꯛꯄꯗꯧꯅ ꯇꯧꯔ ꯂꯩꯗꯨꯅ? ꯏꯌꯥꯝꯕ, ꯌꯥꯝ ꯋꯥꯏꯌꯦ, ꯅꯣꯏꯕꯅꯤꯅ꯫ ꯊꯧ, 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 ꯀꯔꯤꯅꯣ? ꯀꯩꯅꯣ ꯅꯪꯅ? ꯅꯪ ꯑꯃꯁꯤꯅ ꯄꯪꯑꯣꯟ ꯇꯧꯑꯣꯅꯦ, ꯅꯪꯗꯣ ꯇꯣꯡꯉꯦꯅ ꯊꯧꯔꯤꯔꯥ? ꯏꯌꯥꯝꯕ, ꯌꯨꯝ ꯆꯤꯠꯇꯨꯔꯦ꯫ ꯀꯩ? ꯑꯩ ꯑꯗꯨ ꯃꯇꯝ ꯅꯠꯇꯦ ꯍꯧꯖꯤꯛꯀꯣ꯫ ꯀꯔꯤ? ꯃꯤꯅ꯫ ꯅꯪꯗꯤ ꯐꯖꯅ ꯊꯧꯋꯦ꯫ ꯅꯪꯁꯨ ꯈꯤꯇꯪ ꯁ꯭ꯄꯤꯗꯇꯣ ꯌꯥꯡꯁꯤꯜꯂꯨ꯫ ꯏꯌꯥꯝꯕ, ꯀꯩꯅꯣ? ꯏꯌꯥꯝꯕ, ꯆꯤꯡꯂꯪ ꯊꯝꯕꯤꯌꯣ, ꯑꯩ ꯊꯧꯒꯦꯕ꯫ ꯅꯠꯇꯦ, ꯁꯦ ꯀꯩ, ꯅꯣꯏꯒꯤ ꯒ꯭ꯌꯥꯔ ꯄꯤꯗꯣꯏꯅꯤ ꯁꯦ꯫ ꯄꯋꯥꯔꯅꯦ ꯁꯦ, ꯄꯋꯥꯔ꯫ ꯐꯟ ꯇꯧ, ꯐꯟ ꯇꯧ꯫ ꯆꯤꯡꯂꯪ ꯑꯝꯇꯪ ꯊꯝꯕꯤꯌꯣꯃꯦ, ꯑꯗꯨꯒ ꯇꯧꯖꯒꯦꯕ꯫ ꯆꯤꯡꯂꯪꯁꯦ ꯅꯪ ꯌꯥꯝ ꯊꯝꯃꯦ꯫ ꯊꯧꯔꯣ, ꯅꯪꯅ ꯁꯨꯝ ꯇꯣꯡ ꯂꯩꯗꯣ ꯀꯔꯤꯒꯤꯅꯣ? ꯌꯥꯝ ꯋꯥꯏꯃꯤ, ꯅꯪ ꯈꯪꯗ ꯋꯥꯅꯤ, ꯏꯌꯥꯝꯕ ꯑꯃꯨꯛ ꯇꯧꯔꯦ ꯌꯦꯡꯉꯣ꯫ ꯀꯔꯤ? ꯅꯪꯅ ꯍꯨꯔꯥꯟꯕꯗꯣ ꯃꯄꯨꯗ ꯇꯥꯛꯁꯜꯂꯦ꯫ ꯏꯌꯥꯝꯕ, ꯅꯪ ꯑꯗꯨꯗꯤ ꯇꯧꯔꯣ, ꯏꯌꯥꯝꯕ꯫ ꯇꯧꯔꯛꯀꯅꯤ꯫ ꯆꯤꯡꯗꯣ ꯑꯝꯇ ꯂꯧꯊꯣꯛꯄꯤꯌꯣ꯫ ꯀꯟꯅ ꯊꯧꯋꯣ, ꯀꯔꯤꯅꯣ? ꯏꯌꯥꯝꯕ ꯊꯧꯒꯦ꯫ ꯏꯌꯥꯝꯕ, ꯁꯤꯗ ꯑꯝꯇ ꯂꯧꯊꯣꯛꯄꯤꯌꯣꯃꯦ꯫ ꯀꯔꯤꯅꯣ ꯅꯪꯅ ꯁꯣꯔ ꯑꯣꯠꯇ꯭ꯔꯤꯗꯨꯕꯣ? ꯏꯌꯥꯝꯕ, ꯑꯩꯁꯦ ꯑꯉꯝꯕꯗ ꯊꯧꯗꯔꯤꯅꯦꯃꯦ꯫ ꯀꯔꯤ?